ꯖꯤꯔꯤꯕꯥꯝꯗꯁꯨ ꯔꯥꯁꯇ꯭ꯔꯤꯌꯥ ꯑꯦꯀꯇꯥ ꯗꯤꯕꯁꯀꯤ ꯄꯥꯂꯟ ꯊꯧꯔꯝ ꯃꯈꯜ ꯀꯌꯥꯒꯤ ꯊꯧꯔꯝꯁꯤꯡꯒ ꯂꯣꯏꯅꯅ ꯄꯥꯡꯊꯣꯛꯈꯤ꯫ ꯃꯄꯨꯡ ꯑꯣꯏꯕ ꯊꯧꯔꯝ ꯑꯣꯛꯇꯣꯕꯔꯒꯤ 31ꯗ ꯗꯤꯁꯇ꯭ꯔꯤꯛ ꯄꯨꯂꯤꯁ ꯖꯤꯔꯤꯕꯥꯝꯅ ꯁꯤꯟꯗꯨꯅ ꯀꯤꯂꯣꯃꯤꯇꯔ 15ꯒꯤ ꯑꯣꯏꯕ ꯂꯝꯁꯥꯡ ꯆꯦꯟꯕꯒꯤ ꯂꯝꯖꯦꯜ ꯑꯃ ꯄꯤꯁ ꯑꯦꯟ ꯌꯨꯅꯤꯇꯤꯗ ꯌꯨꯝꯐꯝ ꯑꯣꯏꯔꯒ ꯄꯥꯡꯊꯣꯛꯈꯤ꯫ ꯂꯝꯖꯦꯜ ꯑꯗꯨ ꯖꯤꯔꯤꯕꯥꯝꯒꯤ ꯕꯥꯕꯨꯄꯥꯔꯥꯗ ꯂꯩꯕ ꯏꯔꯥꯕꯣꯠ ꯁ꯭ꯇꯦꯆꯨꯗꯒꯤ ꯍꯧꯔꯒ ꯗꯤꯕꯣꯡ, ꯆꯤꯡꯗꯣꯡ ꯂꯩꯀꯥꯏ, ꯀꯗꯝꯇꯂꯥ, ꯂꯝꯂꯦꯟ ꯈꯨꯟ, ꯅꯤꯡꯁꯤꯡ ꯈꯨꯟ, ꯎꯆꯥꯊꯣꯜ, ꯁꯣꯔꯣꯛ ꯑꯇꯤꯡꯕꯅꯆꯤꯡꯕ ꯐꯥꯎꯅ ꯆꯦꯜꯂꯕ ꯃꯇꯨꯡꯗ ꯕꯥꯕꯨꯄꯥꯔꯥꯗ ꯄꯟꯊꯨꯡꯐꯝ ꯑꯣꯏꯈꯤ꯫ ꯂꯝꯖꯦꯜ ꯑꯗꯨꯗ ꯄꯨꯟꯅ ꯁꯥꯟꯅꯔꯣꯏ 94ꯅ ꯁꯔꯨꯛ ꯌꯥꯈꯤ ꯑꯃꯗꯤ ꯖꯤꯔꯤꯕꯥꯝꯒꯤ ꯁꯨꯄꯔꯤꯟꯇꯦꯟꯗꯦꯟꯠ ꯑꯣꯐ ꯄꯨꯂꯤꯁ ꯄ꯭ꯔꯥꯈꯥꯔ ꯄꯥꯟꯗꯦꯅ ꯂꯝꯊꯥꯈꯤ꯫ ꯂꯝꯖꯦꯜ ꯑꯗꯨꯗ CH ꯀꯨꯃꯥꯔꯅ ꯑꯍꯥꯟꯕ, ꯕꯤꯅꯣꯏ ꯅꯥꯝꯕ꯭ꯔꯝꯅ ꯑꯅꯤꯁꯨꯕ ꯑꯃꯗꯤ MD Abdul ꯀꯂꯥꯝꯅ ꯑꯍꯨꯝꯁꯨꯕ ꯃꯅꯥ ꯐꯪꯈꯤ꯫ ꯂꯣꯏꯅꯅ 134ꯁꯨꯕ ꯃꯅꯤꯄꯨꯔ ꯄꯨꯂꯤꯁ ꯔꯥꯏꯖꯤꯡ ꯗꯦꯒ ꯃꯔꯤ ꯂꯩꯅꯅ ꯄꯥꯡꯊꯣꯛꯈꯤꯕ ꯃꯍꯩꯔꯣꯏꯁꯤꯡꯒꯤ ꯀ꯭ꯋꯤꯖ ꯑꯃꯗꯤ ꯄꯦꯟꯇꯤꯡ ꯀꯝꯄꯤꯇꯤꯁꯟꯒꯤ ꯃꯅꯥ ꯃꯊꯨꯝꯁꯨ ꯌꯦꯟꯊꯣꯛꯈꯤ꯫ ꯊꯧꯔꯝꯁꯤꯡ ꯑꯗꯨꯗ ꯖꯤꯔꯤꯕꯥꯝꯗ ꯂꯩꯕ CRPFꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯈꯦꯂꯣ ꯏꯟꯗꯤꯌꯥꯒꯤ ꯃꯅꯨꯡ ꯆꯟꯅ ꯁ꯭ꯄꯣꯔꯠꯁ ꯑꯣꯊꯣꯔꯤꯇꯤ ꯑꯣꯐ ꯏꯟꯗꯤꯌꯥꯒꯤ ꯃꯤꯠꯌꯦꯡ ꯃꯈꯥꯗ ꯖꯤꯔꯤꯕꯥꯝꯒꯤ ꯕꯤꯗ꯭ꯌꯥꯅꯒꯔ ꯃꯜꯇꯤꯄꯔꯄꯁ ꯁ꯭ꯄꯣꯔꯠꯁ ꯀꯝꯄ꯭ꯂꯦꯛꯁꯇ 156ꯁꯨꯕ ꯕꯇꯥꯂꯤꯌꯟ CRPFꯅ ꯆꯠꯊꯔꯛꯄ ꯖꯤꯔꯤꯕꯥꯝ ꯀ꯭ꯔꯤꯀꯦꯠ ꯇꯨꯔꯅꯥꯃꯦꯟꯠ ꯅꯕꯦꯝꯕꯔ 5ꯗ ꯂꯣꯏꯁꯤꯟꯈ꯭ꯔꯦ꯫ ꯅꯕꯦꯝꯕꯔ 5ꯗ ꯁꯥꯟꯅꯈꯤꯕ ꯐꯥꯏꯅꯦꯜ ꯃꯦꯆ ꯑꯗꯨꯗ ꯁꯣꯅꯥꯄꯨꯔ ꯀ꯭ꯔꯤꯀꯦꯠ ꯇꯤꯝꯅ ꯁꯟꯔꯥꯏꯖ ꯀ꯭ꯂꯕ ꯀꯗꯝꯇꯂꯥꯕꯨ ꯔꯟ 57 ꯍꯦꯟꯗꯨꯅ ꯆꯦꯝꯄꯤꯌꯟ ꯑꯣꯏꯈꯤ꯫ ꯃꯅꯥ ꯃꯊꯨꯝ ꯌꯦꯟꯊꯣꯛꯄꯒꯤ ꯊꯧꯔꯝꯗ CRPFꯀꯤ DIG Bishnu Gautam, deputy commissioner Krishna Kumar ꯑꯃꯗꯤ ꯑꯇꯩ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯄꯟꯕ ꯌꯥꯏ, ꯇꯨꯔꯅꯥꯃꯦꯟꯠ ꯑꯁꯤꯗ ꯖꯤꯔꯤꯕꯥꯝ ꯁꯕ ꯗꯤꯕꯤꯖꯟꯗꯒꯤ ꯇꯤꯝ ꯅꯤꯄꯥꯟ ꯑꯗꯨꯒ ꯕꯣꯔꯣꯕꯦꯒ꯭ꯔꯥ ꯁꯕ ꯗꯤꯕꯤꯖꯟꯗꯒꯤ ꯇꯤꯝ ꯃꯔꯤ, ꯄꯨꯟꯅ ꯇꯤꯝ 12ꯅ ꯁꯔꯨꯛ ꯌꯥꯗꯨꯅ ꯑꯣꯛꯇꯣꯕꯔ 25ꯗꯒꯤ ꯁꯥꯟꯅꯕ ꯍꯧꯔꯛꯈꯤꯕꯅꯤ꯫ ꯆꯦꯝꯄꯤꯌꯟ ꯑꯃꯗꯤ ꯔꯟꯅꯔ ꯇꯥꯈ꯭ꯔꯕꯁꯤꯡꯗ ꯁꯦꯜ ꯑꯣꯏꯅ ꯂꯨꯄꯥ 30,000 ꯑꯃꯗꯤ 20ꯒ ꯂꯣꯏꯅꯅ ꯁꯥꯔꯇꯤꯐꯤꯀꯦꯠꯁꯨ ꯄꯤꯈꯤ꯫ ꯃꯅꯤꯄꯨꯔ ꯁꯔꯀꯥꯔꯒꯤ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯈꯥꯗ ꯂꯩꯕ ꯀꯦꯁꯣꯅꯠ ꯗꯤꯕ꯭ꯂꯞꯃꯦꯟꯠ ꯑꯣꯐꯤꯁꯅ ꯁꯤꯟꯗꯨꯅ ꯅꯤꯡꯊꯝꯒꯤ ꯃꯔꯨꯁꯤꯡ ꯕꯦꯅꯤꯐꯤꯁꯔꯤꯁꯤꯡꯗ ꯅꯕꯦꯝꯕꯔ 8ꯗ ꯕꯤꯗ꯭ꯌꯥꯅꯒꯔꯗ ꯂꯩꯕ CDOꯒꯤ ꯑꯣꯐꯤꯁꯇ ꯌꯦꯟꯊꯣꯛꯈ꯭ꯔꯦ꯫ ꯅꯤꯡꯊꯝꯒꯤ ꯃꯔꯨꯁꯤꯡ ꯑꯗꯨꯗ ꯃꯔꯨꯑꯣꯏꯅ ꯍꯋꯥꯏ ꯃꯪꯒꯜ, ꯀꯣꯕꯤ ꯃꯅꯥ ꯇꯥꯕꯤ, ꯀꯣꯕꯤ ꯂꯩꯁꯥꯠꯄꯤ, ꯀꯣꯕꯤ ꯃꯈꯣꯡ ꯇꯥꯕꯤꯅꯆꯤꯡꯕ ꯌꯥꯎꯔꯤ꯫ ꯊꯧꯔꯝ ꯑꯗꯨꯗ ꯁꯔꯨꯛ ꯌꯥꯈꯤꯕ ꯀꯦꯁꯣꯅꯠ ꯗꯤꯕ꯭ꯂꯞꯃꯦꯟꯠ ꯑꯣꯐꯤꯁꯥꯔ Y ꯁꯟꯗꯤꯞꯅ ꯌꯦꯟꯊꯣꯛꯂꯤꯕ ꯃꯔꯨꯁꯤꯡ ꯂꯧꯃꯤꯁꯤꯡꯅ ꯅꯤꯌꯣꯝ ꯆꯨꯝꯅ ꯑꯃꯗꯤ ꯆꯥꯊꯣꯛ ꯂꯩꯅ ꯄꯨꯊꯣꯛꯅꯕꯁꯨ ꯑꯥꯄꯤꯜ ꯇꯧꯈꯤ꯫ ꯀꯦꯟꯗ꯭ꯔꯒꯤ ꯋꯨꯃꯦꯟ ꯑꯦꯟ ꯆꯥꯏꯜ ꯗꯤꯕꯂꯞꯃꯦꯟꯠꯒꯤ ꯁ꯭ꯇꯦꯠ ꯃꯤꯅꯤꯁꯇꯔ ꯁ꯭ꯔꯤꯃꯇꯤ ꯁꯥꯕꯤꯇ꯭ꯔꯤ ꯊꯥꯀꯨꯔ ꯖꯤꯔꯤꯕꯥꯝꯗ ꯅꯨꯃꯤꯠ 2ꯅꯤꯒꯤ ꯈꯣꯡꯆꯠ ꯑꯣꯏꯅ ꯅꯕꯦꯝꯕꯔ 6ꯇ ꯖꯤꯔꯤꯕꯥꯝꯗ ꯊꯨꯡꯂꯈꯤ꯫ ꯃꯍꯥꯛꯀꯤ ꯖꯤꯔꯤꯕꯥꯝ ꯈꯣꯡꯆꯠ ꯑꯗꯨꯗ Additional Secretary, Ministry of Women and Child Development Balti Premchand, Additional Private Secretary Rahul ꯄꯔꯃꯥꯔꯅꯆꯤꯡꯕ ꯂꯣꯏꯅꯔꯛꯈꯤ꯫ MOS Savitri ꯊꯥꯀꯨꯔꯅ ꯖꯤꯔꯤꯕꯥꯝꯒꯤ ꯈꯣꯡꯆꯠ ꯑꯁꯤꯒꯤ ꯃꯔꯨꯑꯣꯏꯕ ꯄꯥꯟꯗꯝꯗꯤ ꯖꯤꯔꯤꯕꯥꯝ ꯑꯃꯗꯤ ꯕꯣꯔꯣꯕꯦꯀ꯭ꯔꯥ ꯁꯕ ꯗꯤꯕꯤꯖꯟꯒꯤ ꯇꯣꯉꯥꯟ ꯇꯣꯉꯥꯟꯕ ꯃꯐꯝꯁꯤꯡꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡ ꯀꯌꯥ ꯑꯗꯨ ꯀꯌꯥ ꯌꯥꯝꯅ ꯈꯨꯃꯥꯡ ꯆꯥꯎꯁꯤꯜꯂꯕꯒꯦ ꯍꯥꯏꯅ ꯌꯦꯡꯁꯤꯟ ꯈꯣꯡꯆꯠꯅꯤ꯫ ꯃꯟꯇ꯭ꯔꯤꯅ ꯌꯦꯡꯁꯤꯟꯈꯤꯕ ꯃꯔꯨꯑꯣꯏꯕ ꯃꯐꯝꯁꯤꯡꯗꯤ ꯂꯥꯜꯄꯥꯅꯤ ꯄ꯭ꯔꯥꯏꯃꯥꯔꯤ ꯁ꯭ꯀꯨꯜ, ꯁꯣꯅꯥꯄꯨꯔ ꯑꯃ꯭ꯔꯤꯠ ꯁꯔꯣꯕꯔ, ꯆꯤꯡꯗꯣꯡ ꯂꯩꯀꯥꯏꯗ ꯂꯩꯕ ꯋꯥꯟ ꯁ꯭ꯇꯣꯞ ꯁꯦꯟꯇꯔ, ꯄꯠꯆꯥꯎꯗ ꯂꯩꯕ ꯒꯨꯂꯥꯝꯆꯥꯟꯗ ꯆꯥꯏꯜ ꯀꯦꯌꯔ ꯏꯟꯁꯇꯤꯇ꯭ꯌꯨꯠ, ꯀꯗꯝꯇꯂꯥ ꯑꯪꯒꯟꯋꯥꯗꯤ ꯁꯦꯟꯇꯔ, ꯅꯤꯡꯁꯤꯡꯈꯨꯜꯗ ꯂꯩꯕ ꯗꯤꯁꯇ꯭ꯔꯤꯛ ꯍꯣꯁꯄꯤꯇꯥꯜꯅꯤ꯫ ꯅꯤꯡꯁꯤꯡꯈꯨꯜꯗ ꯂꯩꯕ ꯔꯕꯔ ꯑꯃꯗꯤ ꯑꯒꯔ ꯊꯥꯔꯤꯕ ꯃꯐꯝꯁꯤꯡ, ꯎꯆꯥꯊꯣꯜꯒꯤ ꯅꯔꯁꯔꯤ ꯁꯦꯟꯇꯔ, ꯀꯥꯂꯤꯅꯒꯔ ꯋꯥꯇꯔ ꯇ꯭ꯔꯤꯠꯃꯦꯟꯠ ꯄ꯭ꯂꯥꯟꯠ, ꯂꯈꯤꯄꯨꯔꯗ ꯁꯥꯔꯤꯕ ꯄ꯭ꯔꯙꯥꯟ ꯃꯟꯇ꯭ꯔꯤ ꯑꯋꯥꯁ ꯌꯣꯖꯅꯥꯒꯤ ꯑꯔꯕꯥꯟꯒꯤ ꯌꯨꯝꯁꯤꯡ, ꯂꯣꯏꯅꯅ ꯕꯥꯕꯨꯄꯥꯔꯥꯗ ꯂꯩꯕ PWD ꯒꯦꯁ ꯍꯥꯎꯁꯁꯨ ꯌꯦꯡꯁꯤꯟꯈꯤ꯫ ꯂꯥꯜꯄꯥꯅꯤ ꯄ꯭ꯔꯥꯏꯃꯥꯔꯤ ꯁ꯭ꯀꯨꯜꯗ ꯄꯥꯡꯊꯣꯛꯈꯤꯕ ꯕꯟꯗꯦ ꯃꯥꯇꯔꯝꯒꯤ ꯆꯍꯤ 150ꯁꯨꯕ ꯊꯧꯔꯝꯗꯁꯨ ꯃꯟꯇ꯭ꯔꯤꯅ ꯁꯔꯨꯛ ꯌꯥꯈꯤ꯫ ꯊꯧꯔꯝ ꯑꯗꯨꯗ Women and Child Development Minister Shrimati Savitri ꯊꯥꯀꯨꯔꯅ ꯑꯁꯨꯝꯅ ꯍꯥꯏ꯫ समय से हम वंदे मातरम का आगाज किया है और जिस प्रकार इस वंदे मातरम का गान, राष्ट्रीय गीत जब कहते हैं तो हम माँ से प्रार्थना करते हैं और माँ से कहते हैं कि माँ, आप हर रूप में हमें इतनी शक्तिशाली है और वो वरदान हमको प्रदान करें, ताकि हम मन को शीतल और मलयज शीतलम कहते हैं हम, तो हमारा मन इतना पवित्र और शक्तिशाली हो, हमारे अंदर माँ का वो वास हो, पूरी शक्ति हमको दे, वरदान दे वो, कि हम हमारा आजादी के जो भी हम कठिनाइयों में रहे, उसको हम सामर्थ्य से, हमारे मनोबल से हम पूरा कर सकें। आज हम आजादी के इतने साल के बाद भी बहुत सारे ऐसे लोग हैं जो आज भी इस भारत को आजाद भारत नहीं मानते, कई प्रकार के नारे लगते हैं, जबकि हम इस भारत, आजाद भारत में रहते हैं। ꯀꯦꯟꯗ꯭ꯔ ꯁꯔꯀꯥꯔꯒꯤ ꯃꯤꯅꯤꯁꯇꯔꯁꯤꯡꯅ ꯖꯤꯔꯤꯕꯥꯝꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡ, ꯊꯕꯛ ꯊꯧꯔꯝꯁꯤꯡꯕꯨ ꯍꯛꯊꯦꯡꯅꯅ ꯌꯦꯡꯁꯤꯟꯕ ꯂꯥꯛꯄꯁꯤꯃꯗꯤ ꯖꯤꯔꯤ ꯃꯤꯌꯥꯝꯅ ꯊꯥꯒꯠꯅꯔꯤ꯫ ꯑꯗꯨꯕꯨ ꯌꯦꯡꯁꯤꯟ ꯈꯣꯡꯆꯠꯁꯤꯡꯗ ꯀꯦꯟꯗ꯭ꯔ ꯑꯃꯗꯤ ꯔꯥꯖ꯭ꯌ ꯁꯔꯀꯥꯔꯒꯤ ꯃꯤꯅꯤꯁꯇꯔꯁꯤꯡꯅ ꯖꯤꯔꯤ ꯃꯤꯌꯥꯝꯗ ꯊꯝꯂꯝꯕ ꯊꯥꯖꯕꯁꯤꯡ ꯑꯗꯨ ꯊꯕꯛ ꯑꯣꯏꯅ ꯑꯣꯟꯊꯣꯛꯄꯗꯤ ꯖꯤꯔꯤ ꯃꯤꯌꯥꯝꯅ ꯍꯦꯟꯅ ꯄꯥꯝꯅꯔꯤ꯫